PK present ꯇꯧꯖꯕ, ꯍꯥꯏꯕꯗꯤ ꯄꯣꯊꯥꯃꯤꯟꯅꯁꯤ ꯈꯪꯃꯤꯟꯅꯁꯤꯅ ꯆꯌꯣꯜ ꯈꯨꯗꯤꯡꯒꯤ ꯄꯨꯊꯣꯛꯆꯕ ꯆꯌꯣꯜꯒꯤ ꯔꯥꯁꯤꯐꯣꯜ꯫ ꯅꯣꯡꯃꯥꯏꯖꯤꯡ ꯅꯨꯃꯤꯠ ꯈꯨꯗꯤꯡꯒꯤ ꯑꯣꯏꯅ ꯄꯨꯊꯣꯛꯆꯕ ꯔꯥꯁꯤꯐꯣꯜꯗ ꯉꯁꯤ ꯅꯕꯦꯝꯕꯔꯒꯤ ꯇꯥꯡ 24ꯗꯒꯤ ꯅꯕꯦꯝꯕꯔꯒꯤ ꯇꯥꯡ 30 ꯐꯥꯎꯕꯒꯤ ꯑꯣꯏꯕ ꯆꯌꯣꯜꯁꯤꯒꯤ ꯔꯥꯁꯤꯐꯣꯜ ꯈꯨꯗꯣꯜ ꯇꯝꯖꯒꯦ꯫ ꯃꯤꯠꯌꯦꯡ ꯇꯥꯃꯤꯟꯅꯁꯤ꯫ ꯑꯍꯥꯟꯕꯗ ꯃꯦꯁ꯫ ꯇꯥꯡ 24ꯗꯒꯤ 26 ꯐꯥꯎꯕꯒꯤ ꯃꯅꯨꯡꯗ ꯀꯥꯟꯅꯗꯕ ꯃꯐꯝꯗ ꯁꯦꯜ ꯆꯠꯄ ꯄꯤꯔꯤ꯫ ꯃꯇꯝ ꯑꯔꯦꯝꯕꯗ ꯃꯥꯡꯒꯅꯤ, ꯀꯥꯟꯅꯗꯕꯗ ꯊꯕꯛ ꯇꯧꯒꯅꯤ, ꯋꯥꯈꯜ ꯅꯨꯡꯉꯥꯏꯕ ꯋꯥꯠꯂꯤ, ꯁꯨꯕ ꯅꯣꯝꯕ ꯅꯤꯡꯕ ꯊꯨꯡꯕ ꯋꯥꯠꯂꯤ, ꯌꯦꯛꯅꯕ ꯃꯥꯡꯉꯤ, ꯃꯔꯤ ꯃꯇꯥ ꯌꯨꯝꯗ ꯊꯨꯡꯂꯩ꯫ ꯇꯥꯡ 27ꯇꯒꯤ 30 ꯐꯥꯎꯕꯒꯤ ꯃꯅꯨꯡꯗ ꯋꯥꯅꯣꯝꯕ ꯃꯥꯏ ꯄꯥꯛꯏ, ꯑꯆꯧꯕꯅ ꯆꯥꯜꯂꯤ, ꯐꯝ ꯍꯣꯡꯗꯣꯛ ꯍꯣꯡꯖꯤꯟ ꯇꯧꯏ, ꯂꯝꯗ ꯆꯠꯄ ꯀꯥꯏꯗꯦ, ꯀꯔꯕꯥꯔ ꯆꯥꯎꯈꯠꯂꯤ꯫ ꯃꯍꯤꯒꯤ ꯑꯣꯏꯅꯗꯤ ꯑꯀꯥꯏꯕ ꯂꯩꯇꯦ, ꯄꯥꯈꯪ ꯂꯩꯁꯥꯕꯤꯒꯤ ꯑꯣꯏꯅꯗꯤ ꯍꯥꯏꯅ ꯁꯤꯡꯅꯩ꯫ ꯕ꯭ꯔꯤꯁ꯫ ꯇꯥꯡ 24ꯗꯒꯤ 26 ꯐꯥꯎꯕꯒꯤ ꯃꯅꯨꯡꯗ ꯄꯟꯗꯨꯅ ꯂꯩꯈꯤꯕ ꯁꯦꯜ ꯐꯪꯒꯅꯤ꯫ ꯏꯃꯨꯡ ꯃꯅꯨꯡ ꯁꯥꯟꯇꯤ ꯑꯣꯏꯒꯅꯤ, ꯊꯕꯛ ꯃꯈꯥ ꯆꯠꯊꯕꯒꯤ ꯑꯌꯥꯕ ꯐꯪꯒꯅꯤ, ꯀꯔꯕꯥꯔ ꯆꯥꯎꯈꯠꯀꯅꯤ, ꯋꯥꯅꯣꯝꯕ ꯃꯥꯏ ꯄꯥꯛꯀꯅꯤ꯫ ꯂꯝꯗ ꯆꯠꯄ ꯀꯥꯏꯗꯦ꯫ ꯇꯥꯡ 27ꯇꯒꯤ 30 ꯐꯥꯎꯕꯒꯤ ꯃꯅꯨꯡꯗ ꯄꯨꯡ ꯏꯁꯩ ꯇꯧꯕ ꯀꯥꯟꯅꯒꯅꯤ꯫ ꯏꯁꯣꯔꯒꯤ ꯊꯕꯛ ꯊꯧꯔꯝꯗ ꯄꯨꯛꯅꯤꯡ ꯆꯪꯉꯤ, ꯁꯥ ꯁꯟꯒꯤ ꯃꯔꯤ ꯆꯠꯀꯅꯤ꯫ ꯃꯍꯩꯒꯤ ꯑꯣꯏꯅꯗꯤ ꯑꯀꯥꯏꯕ ꯂꯩꯇꯦ, ꯄꯥꯈꯪ ꯂꯩꯁꯥꯕꯤꯒꯤ ꯑꯣꯏꯅꯗꯤ ꯊꯨꯡꯅꯒꯅꯤ꯫ ꯃꯤꯊꯨꯟ꯫ ꯇꯥꯡ 24ꯗꯒꯤꯅ 26 ꯐꯥꯎꯕꯒꯤ ꯃꯅꯨꯡꯗ ꯋꯥꯈꯜ ꯆꯔꯥꯡꯅꯕ, ꯊꯕꯛ ꯇꯧꯕꯗ ꯅꯦꯠ ꯇꯥꯗꯕ, ꯁꯦꯜ ꯃꯈꯣꯡ ꯄꯥꯟꯕ, ꯃꯔꯤ ꯃꯇꯥ ꯊꯨꯡꯂꯕ, ꯑꯅꯧ ꯑꯅꯧꯕ ꯄꯥꯎ ꯇꯥꯕ ꯃꯇꯝ ꯑꯣꯏ꯫ ꯐꯝ ꯍꯣꯡꯗꯣꯛ ꯍꯣꯡꯖꯤꯟ ꯇꯧꯒꯅꯤ, ꯌꯦꯛꯅꯕ ꯌꯥꯝꯃꯤ꯫ ꯇꯥꯡ 27ꯇꯒꯤ 30 ꯐꯥꯎꯕꯒꯤ ꯃꯅꯨꯡꯗ ꯏꯃꯨꯡ ꯃꯅꯨꯡ ꯁꯦꯝꯒꯠ ꯁꯥꯒꯠꯀꯅꯤ, ꯑꯅꯧꯕ ꯃꯔꯨꯞ ꯐꯪꯒꯅꯤ, ꯂꯝꯗ ꯆꯠꯄ ꯀꯥꯏꯗꯦ꯫ ꯋꯥꯅꯣꯝꯕ ꯆꯀ꯭ꯔꯤ ꯊꯥꯡꯅ ꯃꯥꯏ ꯄꯥꯛꯀꯅꯤ, ꯏꯁꯣꯔꯒꯤ ꯊꯕꯛ ꯊꯧꯔꯝꯗ ꯄꯨꯛꯅꯤꯡ ꯆꯪꯒꯅꯤ, ꯃꯍꯩ ꯇꯝꯕꯒꯤ ꯑꯣꯏꯅꯗꯤ ꯆꯀ꯭ꯔꯤ ꯂꯩꯔꯤ, ꯄꯥꯈꯪ ꯂꯩꯁꯥꯕꯤꯒꯤ ꯑꯣꯏꯅꯗꯤ ꯃꯨꯛꯅꯩ꯫ ꯀꯔꯀꯠ꯫ ꯇꯥꯡ 24ꯗꯒꯤ 26 ꯐꯥꯎꯕꯒꯤ ꯃꯅꯨꯡꯗ ꯊꯕꯛ ꯊꯧꯔꯝ ꯆꯔꯛ ꯆꯍꯤꯡ ꯇꯧꯕ, ꯅꯤꯡꯕ ꯊꯨꯡꯕ ꯋꯥꯠꯄ ꯃꯇꯝ ꯑꯣꯏ꯫ ꯂꯝꯗ ꯆꯠꯄ ꯀꯥꯏꯗꯦ, ꯐꯝ ꯍꯣꯡꯉꯤ, ꯑꯅꯧꯕ ꯃꯔꯤ ꯃꯇꯥ ꯃꯔꯨꯞ ꯃꯄꯥꯡ ꯐꯪꯉꯤ, ꯁꯥ ꯉꯥꯒꯤ ꯀꯔꯕꯥꯔꯗ ꯁꯦꯟ ꯃꯥꯡꯉꯤ꯫ ꯇꯥꯡ 27ꯇꯒꯤ 30 ꯐꯥꯎꯕꯒꯤ ꯃꯅꯨꯡꯗ ꯄꯨꯡ ꯏꯁꯩ ꯇꯧꯕꯗ ꯃꯤꯡꯆꯠ ꯐꯪꯉꯤ꯫ ꯏꯁꯣꯔꯒꯤ ꯊꯕꯛ ꯊꯧꯔꯝꯗ ꯄꯨꯛꯅꯤꯡ ꯆꯪꯉꯤ, ꯁꯥꯟꯅ ꯈꯣꯠꯅꯕꯒꯤ ꯊꯕꯛꯇ ꯃꯤꯡꯆꯠ ꯐꯪꯉꯤ, ꯋꯥꯅꯣꯝꯕ ꯆꯀ꯭ꯔꯤ ꯊꯥꯡꯉꯤ, ꯃꯍꯩꯒꯤ ꯑꯣꯏꯅꯗꯤ ꯅꯤꯡꯕ ꯊꯨꯡꯕ ꯋꯥꯠꯂꯤ, ꯄꯥꯈꯪ ꯂꯩꯁꯥꯕꯤꯒꯤ ꯑꯣꯏꯅꯗꯤ ꯄꯥꯎ ꯐꯥꯎꯗꯣꯛꯅꯩ꯫ ꯃꯊꯪꯗ ꯁꯤꯡꯍ, ꯇꯥꯡ 24ꯗꯒꯤ 26 ꯐꯥꯎꯕꯒꯤ ꯃꯅꯨꯡꯗ ꯋꯥꯈꯜꯒ ꯊꯕꯛꯀ ꯃꯥꯟꯅꯗꯕ, ꯏꯄꯦꯟ ꯄꯦꯟꯗꯕ, ꯃꯤꯅ ꯇꯧꯕꯤꯕ ꯊꯕꯛ ꯃꯑꯣꯡ ꯇꯥꯗꯕ ꯃꯇꯝ ꯑꯣꯏ꯫ ꯌꯦꯛꯅꯕ ꯃꯁꯤꯡ ꯌꯥꯝꯃꯤ, ꯀꯥꯟꯅꯗꯕ ꯃꯤꯗ ꯃꯇꯦꯡ ꯄꯥꯡꯒꯅꯤ, ꯐꯝ ꯍꯣꯡꯉꯤ, ꯀꯔꯕꯥꯔ ꯁꯦꯜ ꯃꯥꯡꯉꯤ꯫ ꯇꯥꯡ 27ꯇꯒꯤ 30 ꯐꯥꯎꯕꯒꯤ ꯃꯅꯨꯡꯗ ꯃꯔꯤ ꯃꯇꯥ ꯆꯥꯎꯏ, ꯅꯆꯥ ꯅꯁꯨ ꯐꯪꯉꯤ, ꯁꯥꯟꯅ ꯈꯣꯠꯅꯕꯒꯤ ꯊꯕꯛꯇ ꯃꯤꯡꯆꯠ ꯐꯪꯉꯤ, ꯃꯤꯅ ꯆꯥꯜꯂꯤ, ꯏꯃꯨꯡ ꯃꯅꯨꯡ ꯁꯥꯟꯇꯤ ꯑꯣꯏ, ꯃꯍꯩ ꯇꯝꯕꯒꯤ ꯅꯤꯡꯕ ꯊꯨꯡꯕ ꯋꯥꯠꯂꯤ, ꯄꯥꯈꯪ ꯂꯩꯁꯥꯕꯤꯒꯤ ꯑꯣꯏꯅꯗꯤ ꯃꯨꯛꯅꯩ꯫ ꯀꯟꯌꯥ, ꯇꯥꯡ 24ꯗꯒꯤ 26 ꯐꯥꯎꯕꯒꯤ ꯃꯅꯨꯡꯗ ꯁꯦꯜꯗ ꯀꯣꯛ ꯉꯥꯎꯒꯅꯤ, ꯏꯃꯨꯡ ꯃꯅꯨꯡ ꯆꯀ꯭ꯔꯤ ꯊꯥꯡꯒꯅꯤ, ꯃꯊꯧ ꯆꯤꯟꯒꯅꯤ, ꯊꯕꯛ ꯊꯧꯔꯝ ꯌꯥꯝꯒꯅꯤ, ꯌꯦꯛꯅꯕ ꯌꯥꯝꯒꯅꯤ, ꯃꯔꯤ ꯃꯇꯥ ꯆꯥꯎꯒꯅꯤ, ꯂꯝꯗ ꯆꯠꯄ ꯀꯥꯏꯗꯦ, ꯊꯕꯛ ꯃꯐꯝ ꯍꯣꯡꯒꯅꯤ, ꯏꯃꯨꯡ ꯃꯅꯨꯡ ꯁꯦꯝꯒꯠ ꯁꯥꯒꯠꯄ ꯉꯝꯂꯣꯏ꯫ ꯇꯥꯡ 27ꯇꯒꯤ 30 ꯐꯥꯎꯕꯒꯤ ꯃꯅꯨꯡꯗ ꯂꯥꯏꯕꯛ ꯌꯦꯡꯕꯒꯤ ꯊꯕꯛꯇ ꯁꯦꯜ ꯃꯥꯡꯒꯅꯤ꯫ ꯀꯔꯕꯥꯔ ꯇꯧꯕ ꯀꯥꯟꯅꯐꯝ ꯈꯪꯗꯦ, ꯄꯥꯈꯪ ꯂꯩꯁꯥꯕꯤꯒꯤ ꯑꯣꯏꯅꯗꯤ ꯍꯥꯏꯅ ꯁꯤꯡꯅꯩ꯫ ꯇꯨꯂꯥ, ꯇꯥꯡ 24ꯗꯒꯤ 26 ꯐꯥꯎꯕꯒꯤ ꯃꯅꯨꯡꯗ ꯑꯅꯧ ꯑꯅꯧꯕ ꯄꯥꯎ ꯇꯥꯒꯅꯤ, ꯂꯥꯏꯔꯤꯛ ꯐꯣꯡꯒꯅꯤ, ꯃꯤꯡꯆꯠ ꯐꯪꯒꯅꯤ, ꯋꯥꯅꯣꯝꯕ ꯃꯥꯏ ꯄꯥꯛꯀꯅꯤ, ꯋꯥꯈꯜ ꯅꯨꯡꯉꯥꯏꯒꯅꯤ꯫ ꯇꯥꯡ 27ꯇꯒꯤ 30 ꯐꯥꯎꯕꯒꯤ ꯃꯅꯨꯡꯗ ꯏꯃꯨꯡ ꯃꯅꯨꯡ ꯁꯦꯝꯒꯠ ꯁꯥꯒꯠꯀꯅꯤ, ꯑꯆꯧꯕꯅ ꯆꯥꯟꯒꯅꯤ, ꯁꯥꯟꯅ ꯈꯣꯠꯅꯕꯒꯤ ꯊꯕꯛꯇ ꯃꯤꯡꯆꯠ ꯐꯪꯒꯅꯤ, ꯐꯝ ꯍꯣꯡꯉꯤ, ꯑꯅꯧꯕ ꯊꯕꯛꯀꯤ ꯄꯥꯎ ꯐꯪꯉꯤ, ꯃꯍꯩꯒꯤ ꯑꯣꯏꯅꯗꯤ ꯅꯤꯡꯕ ꯊꯨꯡꯉꯤ, ꯄꯥꯈꯪ ꯂꯩꯁꯥꯕꯤꯒꯤ ꯑꯣꯏꯅꯗꯤ ꯍꯥꯏꯅ ꯁꯤꯡꯅꯩ꯫ ꯕ꯭ꯔꯤꯁꯤꯛ, ꯇꯥꯡ 20 ꯐꯥꯎꯕꯒꯤ ꯃꯅꯨꯡꯗ ꯂꯝꯗ ꯆꯠꯄ ꯀꯥꯏꯗꯦ, ꯋꯥꯈꯜ ꯁꯥꯒꯅꯤ, ꯋꯥꯅꯣꯝꯕ ꯆꯀ꯭ꯔꯤ ꯊꯥꯡꯒꯅꯤ, ꯁꯦꯜ ꯃꯈꯣꯡ ꯄꯥꯟꯒꯅꯤ, ꯃꯊꯧ ꯆꯤꯟꯒꯅꯤ, ꯀꯥꯟꯅꯗꯕ ꯄꯣꯠꯆꯩ ꯂꯦꯞꯁꯤꯟꯒꯅꯤ, ꯁꯥ ꯁꯟ ꯃꯔꯤꯗ ꯋꯥꯈꯜ ꯁꯥꯒꯅꯤ, ꯀꯔꯕꯥꯔ ꯇꯧꯕ ꯀꯥꯟꯅꯕ ꯋꯥꯠꯂꯤ꯫ ꯇꯥꯡ 27ꯇꯒꯤ 30 ꯐꯥꯎꯕꯒꯤ ꯃꯅꯨꯡꯗ ꯃꯔꯨꯞ ꯃꯄꯥꯡꯒ ꯄꯨꯟꯅ ꯂꯝ ꯇꯨ ꯌꯦꯡꯕ ꯆꯠꯂꯤ, ꯏꯃꯨꯡ ꯁꯥꯟꯇꯤ ꯑꯣꯏ, ꯂꯥꯏꯔꯤꯛ ꯐꯣꯡꯉꯤ, ꯁꯥꯟꯅ ꯈꯣꯠꯅꯕꯒꯤ ꯃꯅꯥ ꯐꯪꯉꯤ꯫ ꯃꯤꯅ ꯃꯁꯛ ꯈꯪꯕꯤ, ꯃꯍꯩꯒꯤ ꯑꯣꯏꯅꯗꯤ ꯑꯀꯥꯏꯕ ꯂꯩꯇꯦ, ꯄꯥꯈꯪ ꯂꯩꯁꯥꯕꯤꯒꯤ ꯑꯣꯏꯅꯗꯤ ꯃꯨꯛꯅꯩ꯫ ꯙꯅꯨ, ꯇꯥꯡ 24ꯗꯒꯤ 26 ꯐꯥꯎꯕꯒꯤ ꯃꯅꯨꯡꯗ ꯂꯝꯗ ꯆꯠꯄ ꯀꯥꯏꯗꯦ, ꯋꯥꯈꯜ ꯁꯥꯒꯅꯤ, ꯋꯥꯅꯣꯝꯕ ꯆꯀ꯭ꯔꯤ ꯊꯥꯡꯒꯅꯤ, ꯁꯦꯜ ꯃꯈꯣꯡ ꯄꯥꯟꯒꯅꯤ, ꯃꯊꯧ ꯆꯤꯟꯒꯅꯤ, ꯀꯥꯟꯅꯗꯕ ꯄꯣꯠꯆꯩ ꯂꯦꯞꯁꯤꯟꯒꯅꯤ꯫ ꯁꯥ ꯁꯟꯒꯤ ꯃꯔꯤꯗ ꯋꯥꯈꯜ ꯁꯥꯒꯅꯤ꯫ ꯀꯔꯕꯥꯔ ꯇꯧꯕ ꯀꯥꯟꯅꯕ ꯋꯥꯠꯂꯤ꯫ ꯇꯥꯡ 27ꯇꯒꯤ 30 ꯐꯥꯎꯕꯒꯤ ꯃꯅꯨꯡꯗ ꯃꯔꯨꯞ ꯃꯄꯥꯡꯒ ꯄꯨꯟꯅ ꯂꯝ ꯇꯨ ꯌꯦꯡꯕ ꯆꯠꯂꯤ꯫ ꯏꯃꯨꯡ ꯁꯥꯟꯇꯤ ꯑꯣꯏ꯫ ꯂꯥꯏꯔꯤꯛ ꯐꯣꯡꯉꯤ, ꯁꯥꯟꯅꯕꯒꯤ ꯃꯅꯥ ꯐꯪꯉꯤ꯫ ꯃꯤꯅ ꯃꯁꯛ ꯈꯪꯕꯤ꯫ ꯃꯍꯩꯒꯤ ꯑꯣꯏꯅꯗꯤ ꯑꯀꯥꯏꯕ ꯂꯩꯇꯦ꯫ ꯄꯥꯈꯪ ꯂꯩꯁꯥꯕꯤꯒꯤ ꯑꯣꯏꯅꯗꯤ ꯃꯨꯛꯅꯩ꯫ ꯃꯀꯔ, ꯇꯥꯡ 24ꯗꯒꯤ 26 ꯐꯥꯎꯕꯒꯤ ꯃꯅꯨꯡꯗ ꯋꯥꯈꯜ ꯅꯨꯡꯉꯥꯏꯒꯅꯤ, ꯃꯊꯧ ꯆꯤꯟꯒꯅꯤ꯫ ꯑꯅꯧꯕ ꯅꯨꯡꯉꯥꯏꯕ ꯄꯥꯎ ꯇꯥꯒꯅꯤ꯫ ꯃꯆꯥ ꯃꯁꯨ ꯐꯪꯉꯤ, ꯋꯥꯅꯣꯝꯕ ꯃꯥꯏ ꯄꯥꯛꯏ, ꯃꯤꯅ ꯆꯥꯜꯂꯤ, ꯃꯔꯩꯗꯤ ꯀꯥꯟꯅꯒꯅꯤ꯫ ꯇꯥꯡ 27ꯇꯒꯤ 30 ꯐꯥꯎꯕꯒꯤ ꯃꯅꯨꯡꯗ ꯂꯝꯗ ꯆꯠꯄ ꯀꯥꯏꯗꯦ꯫ ꯄꯨꯡ ꯏꯁꯩ ꯇꯧꯕ, ꯂꯥꯏ ꯌꯦꯛꯄ, ꯃꯨꯔꯇꯤ ꯁꯥꯕꯒꯤ ꯃꯤꯡꯆꯠ ꯐꯪꯉꯤ꯫ ꯏꯃꯨꯡ ꯃꯅꯨꯡ ꯁꯦꯝꯒꯠ ꯁꯥꯒꯠꯂꯤ꯫ ꯃꯍꯩꯒꯤ ꯑꯣꯏꯅꯗꯤ ꯐꯖꯅ ꯇꯧꯏ, ꯄꯥꯈꯪ ꯂꯩꯁꯥꯕꯤꯒꯤ ꯑꯣꯏꯅꯗꯤ ꯊꯨꯡꯅꯩ꯫ ꯀꯨꯝꯚ, ꯇꯥꯡ 24ꯗꯒꯤ 26 ꯐꯥꯎꯕꯒꯤ ꯃꯅꯨꯡꯗ ꯃꯊꯧ ꯆꯤꯟꯒꯅꯤ꯫ ꯋꯥꯈꯜꯒ ꯇꯧꯊꯣꯔꯛꯄꯒ ꯊꯕꯛꯀ ꯃꯥꯟꯅꯔꯣꯏ꯫ ꯃꯤꯅ ꯇꯧꯕꯤꯕ ꯊꯕꯛ ꯅꯤꯡꯕ ꯊꯨꯡꯂꯣꯏ꯫ ꯌꯦꯛꯅꯕ ꯌꯥꯝꯃꯤ, ꯃꯔꯤ ꯃꯇꯥ ꯊꯨꯡꯂꯒꯅꯤ꯫ ꯂꯧꯕꯤꯅꯕ ꯃꯤ ꯌꯥꯝꯒꯅꯤ꯫ ꯇꯥꯡ 27ꯇꯒꯤ 30 ꯐꯥꯎꯕꯒꯤ ꯃꯅꯨꯡꯗ ꯋꯥꯅꯣꯝꯕ ꯃꯥꯏ ꯄꯥꯛꯏ꯫ ꯂꯝꯗ ꯆꯠꯄ ꯀꯥꯏꯗꯦ꯫ ꯑꯅꯧꯕ ꯅꯨꯡꯉꯥꯏꯕ ꯄꯥꯎ ꯇꯥꯒꯅꯤ꯫ ꯏꯃꯨꯡ ꯃꯅꯨꯡ ꯁꯦꯝꯒꯠꯀꯅꯤ꯫ ꯃꯍꯩꯒꯤ ꯑꯣꯏꯅꯗꯤ ꯀꯥꯏꯗꯦ꯫ ꯄꯥꯈꯪ ꯂꯩꯁꯥꯕꯤꯒꯤ ꯑꯣꯏꯅꯗꯤ ꯃꯨꯛꯅꯩ꯫ ꯃꯤꯟꯅ, ꯇꯥꯡ 24ꯗꯒꯤ 26 ꯐꯥꯎꯕꯒꯤ ꯃꯅꯨꯡꯗ ꯏꯁꯣꯔꯒꯤ ꯊꯕꯛ ꯊꯧꯔꯝꯗ ꯄꯨꯛꯅꯤꯡ ꯂꯨꯞꯀꯅꯤ꯫ ꯃꯊꯧ ꯆꯤꯟꯒꯅꯤ꯫ ꯑꯔꯨ ꯑꯍꯦꯟꯒꯤ ꯊꯕꯛꯇ ꯁꯦꯜ ꯐꯪꯒꯅꯤ꯫ ꯀꯔꯕꯥꯔ ꯇꯧꯕ ꯆꯥꯎꯈꯠꯂꯤ꯫ ꯂꯝꯗ ꯆꯠꯄ ꯀꯥꯏꯗꯦ꯫ ꯐꯝ ꯍꯣꯡꯗꯣꯛ ꯍꯣꯡꯖꯤꯟ ꯇꯧꯒꯅꯤ꯫ ꯇꯥꯡ 27ꯇꯒꯤ 30 ꯐꯥꯎꯕꯒꯤ ꯃꯅꯨꯡꯗ ꯃꯔꯤ ꯃꯇꯥꯒ ꯄꯨꯟꯅ ꯆꯥꯃꯤꯟ ꯊꯛꯃꯤꯟꯅꯒꯅꯤ꯫ ꯑꯅꯧꯕ ꯄꯥꯎ ꯈꯣꯝꯖꯤꯟꯒꯅꯤ꯫ ꯂꯥꯏꯔꯤꯛ ꯐꯣꯡꯒꯅꯤ꯫ ꯄꯣꯠꯆꯩ ꯂꯦꯞꯁꯤꯟꯕ, ꯃꯆꯥ ꯃꯃꯧ ꯐꯪꯕ ꯅꯨꯡꯉꯥꯏꯕ ꯃꯇꯝ ꯑꯣꯏ꯫ ꯃꯍꯩꯒꯤ ꯑꯣꯏꯅꯗꯤ ꯀꯥꯏꯗꯦ꯫ ꯄꯥꯈꯪ ꯂꯩꯁꯥꯕꯤꯒꯤ ꯑꯣꯏꯅꯁꯨ ꯊꯨꯡꯅꯩ꯫